ꯑꯗꯨꯅ ꯁꯤꯚꯤꯜ ꯁꯣꯁꯥꯏꯇꯤ ꯑꯣꯔꯒꯅꯥꯏꯖꯦꯁꯟ, ꯏꯃꯥ ꯏꯕꯦꯟ ꯏꯆꯟ ꯏꯆꯥꯁꯤꯡꯒꯤ ꯅꯨꯄꯤꯒꯤ ꯒ꯭ꯔꯨꯞ ꯑꯩ ꯊꯥꯒꯠꯆꯩ, ꯈꯨꯔꯨꯝꯖꯔꯤ꯫ ꯑꯐꯕ ꯊꯕꯛ ꯇꯧꯔꯤ꯫ ꯑꯗꯣꯝ ꯌꯥꯎꯗꯅ ꯑꯩꯈꯣꯏ ꯃꯩꯇꯩꯒꯤ ꯂꯥꯟ ꯑꯩꯈꯣꯏ ꯉꯝꯕ ꯌꯥꯗꯦ꯫ ꯆꯤꯡꯕꯤꯌꯨ꯫ ꯑꯗꯨ ꯑꯃꯈꯛꯇꯪ ꯂꯩꯕꯤꯌꯨ꯫ ꯃꯩꯔꯥ ꯄꯥꯏꯕꯤꯒꯤ ꯒ꯭ꯔꯨꯞ ꯑꯃꯈꯛꯇꯪ ꯈ꯭ꯋꯥꯏ ꯃꯀꯣꯛꯇ ꯄꯨꯕꯤꯌꯨ꯫ ꯕꯖꯥꯔꯒꯤ ꯑꯃ, ꯄꯥꯎꯅꯥ ꯕꯖꯥꯔꯒꯤ ꯑꯃ, ꯊꯪꯒꯥꯜ ꯕꯖꯥꯔꯒꯤ ꯑꯃ, ꯊꯥꯡꯃꯩꯕꯟꯒꯤ ꯑꯃ, ꯑꯁꯤꯅ ꯎꯔꯤꯄꯣꯛꯀꯤ ꯑꯃ, ꯃꯌꯥꯝ ꯄꯨꯝꯅꯃꯛꯁꯦ ꯄꯨꯜꯂꯁꯤ ꯀꯅꯥꯅ ꯀꯅꯥ ꯀꯟꯇ꯭ꯔꯣꯜ ꯇꯧꯒꯗꯣꯏꯅꯣ? ꯑꯗꯨꯃꯥꯏꯅ civil society organisation, there should be only one. ꯑꯩꯈꯣꯏ ꯏꯀꯥꯏ꯫ ꯀꯔꯤꯒꯤꯅꯣ ꯑꯩꯈꯣꯏ ꯇꯤꯚꯤꯗ ꯉꯥꯛꯇ ꯊꯣꯛꯑꯒ ꯑꯩ ꯑꯗꯨꯒꯤ ꯄ꯭ꯔꯦꯁꯤꯗꯦꯟ, ꯑꯗꯥꯒꯤ ꯄ꯭ꯔꯦꯁꯤꯗꯦꯟ, ꯃꯤ ꯀꯌꯥ ꯑꯗꯣꯝꯅ ꯐꯣꯂꯣ ꯇꯧꯒꯦꯅꯦ? ꯑꯗꯣꯝꯕꯨ ꯃꯤ ꯀꯌꯥ ꯐꯣꯂꯣ ꯇꯧꯒꯦ? ꯃꯗꯨꯅ ꯃꯤ ꯑꯇꯩ ꯂꯩꯕ ꯁꯥꯒꯩꯅ ꯑꯩꯈꯣꯏꯁꯨ ꯅꯣꯛꯄꯅꯤ꯫ ꯑꯗꯨꯅ ꯅꯣꯛꯄꯗꯨꯅ ꯑꯩꯈꯣꯏꯅ ꯉꯁꯤ ꯃꯪꯒꯣꯜ ꯑꯣꯏꯗ꯭ꯔꯤꯕꯁꯦ ꯇꯧꯕꯤꯒꯅꯨ꯫ ꯑꯃꯈꯛꯇꯪ ꯊꯥꯒꯠꯂꯛꯏꯕꯁꯦ, ꯃꯥꯒ ꯊꯦꯡꯅꯍꯟꯁꯤ, ꯄ꯭ꯔꯥꯏꯝ ꯃꯤꯅꯤꯁꯇꯔꯒ ꯊꯦꯡꯅꯍꯟꯁꯤ, ꯀꯣꯀꯣꯃꯤ ꯊꯦꯡꯅꯍꯟꯁꯤ, ꯃꯥꯕꯨ ꯁꯦꯝꯒꯠꯂꯗꯤ ꯑꯇꯩ ꯄꯨꯝꯅꯃꯛ ꯇꯨꯃꯤꯟ ꯂꯩꯁꯤ, ꯑꯩꯈꯣꯏ ꯁꯧꯒꯠꯁꯦ ꯀꯩꯗꯧꯒꯦ? ꯑꯃꯈꯛꯇ ꯂꯩꯃꯤꯟꯅꯁꯤ꯫ ꯑꯗꯨꯅ ꯍꯧꯖꯤꯛꯁꯨ ꯃꯇꯝ ꯂꯩꯔꯤ, ꯇꯧꯕꯤꯒꯅꯨ꯫ ꯃꯤ ꯃꯃꯥꯡꯗ ꯑꯩꯈꯣꯏ ꯐꯥꯒꯤ ꯇꯥꯏ, ꯑꯩꯈꯣꯏ ꯃꯥꯏ ꯄꯨꯅ ꯆꯠꯄ ꯉꯝꯗꯦ꯫ ꯅꯣꯡꯃ ꯀꯔꯤ ꯍꯥꯏꯈꯤꯕ, ꯑꯩꯅ ꯑꯇꯩ ꯑꯇꯣꯞꯄ ꯁ꯭ꯇꯦꯠꯇ ꯂꯩꯔꯤꯉꯩꯗ, ꯑꯩꯕꯨ ꯃꯤꯅꯤꯠ ꯑꯃꯇ ꯄꯤꯕꯤꯌꯨꯅꯦꯀꯣ꯫ ꯅꯥꯒꯥ ꯍꯥꯏ ꯑꯣꯐꯤꯁꯤꯌꯦꯜꯁ ꯑꯃꯅ ꯌꯥꯝ ꯂꯨꯅ ꯇꯤꯟꯅꯖꯕ, ꯌꯥꯝ ꯂꯨꯅ ꯇꯤꯟꯅꯕ, "Hey, Singh." "Sir," ꯍꯥꯏꯗ, "Yes, you all Manipuris people are great. We cannot defeat you," ꯍꯥꯏꯅ꯫ ꯑꯩꯅ, "ꯑꯩꯁ, ꯃꯁꯤ ꯀꯩꯅꯣꯝ ꯍꯥꯏꯔꯛꯀꯗꯧꯔꯦ," ꯑꯗꯩ ꯑꯩꯁꯨ ꯈꯔꯗꯤ ꯄꯪꯖꯕꯅꯤꯅ ꯃꯥ ꯍꯥꯏꯔꯦ, ꯚꯥꯞ ꯑꯗꯨꯝ ꯇꯥꯔꯦ꯫ "We cannot defeat you in any manner, sports, games, education, et cetera. You are very brave people. But we can defeat you in one way." ꯍꯥꯏꯕꯤꯌꯨꯅꯦ꯫ "Because you Manipuris are not united." ꯍꯥꯏ꯫ ꯋꯥ, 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 ꯋꯥ꯫ ꯇꯥꯕꯤꯔꯤꯅꯤꯀꯣ ꯃꯌꯥꯝ ꯄꯨꯝꯅꯃꯛ꯫ ꯑꯩꯗꯤ ꯀꯣꯛꯁꯦ ꯁꯨꯃꯥꯏꯅ ꯌꯣꯟꯊꯔꯒ ꯏꯀꯥꯏꯗꯅ ꯃꯥꯏꯗ ꯋꯥ ꯈꯨꯝꯕ ꯉꯝꯗꯦ꯫ ꯀꯥꯎꯔꯕꯔꯥ ꯀꯥꯎꯖꯟꯈꯤꯕ ꯀꯪꯂꯩꯆꯥꯁꯥ, ꯀꯥꯎꯕꯁꯨ ꯂꯩꯇꯦ ꯅꯪꯕꯨ ꯂꯥꯞꯅꯗꯨꯝ ꯂꯩꯅꯔꯁꯨ, ꯊꯃꯣꯏꯒꯤ ꯃꯔꯤ ꯑꯃ ꯏꯔꯝꯂꯤ ꯄꯨꯋꯥꯔꯤꯗ ꯄꯣꯛꯄꯤꯕ ꯃꯍꯥꯛꯅꯁꯨ ꯂꯤꯕꯤꯈꯤ ꯑꯗꯨꯉꯩꯒꯤ ꯆꯥꯛꯌꯣꯝ ꯌꯨꯌꯣꯝ꯫